ꯅꯨꯡꯁꯤꯕꯁꯦ ꯍꯣꯡꯗꯣꯛ ꯍꯣꯡꯖꯤꯟ ꯌꯥꯕ꯭ꯔꯣ? ꯅꯨꯡꯁꯤꯕꯁꯦ ꯍꯣꯡꯗꯣꯛ ꯍꯣꯡꯖꯤꯟ ꯌꯥꯏ꯫ ꯍꯣꯡꯗꯣꯛꯀꯦ, ꯍꯣꯡꯗꯣꯛꯑꯣꯏ ꯍꯥꯏꯕꯗꯨꯗꯤ ꯅꯪ ꯑꯩꯅ ꯂꯦꯞꯀꯗꯕꯅꯤ꯫ ꯀꯩꯅꯣ ꯅꯪ ꯑꯩ ꯀꯥꯏꯅ ꯇꯧꯔꯛꯏꯁꯤꯅ? ꯏꯅꯝꯃ, ꯚꯣꯠ ꯈꯣꯝ ꯍꯜꯂꯛꯑꯕꯣ? ꯎꯝ, ꯍꯜꯂꯛꯑꯦ꯫ ꯋꯥꯕꯅꯕꯨ ꯁꯤꯔꯦꯗ꯫ ꯅꯨꯡꯁꯥꯅꯒ ꯁꯥꯕꯁꯤꯗ ꯅꯪꯅ ꯏꯟꯖꯥꯡ ꯁꯦꯝꯃꯤꯗꯨꯕꯨ ꯅꯨꯡꯗꯥꯡꯒꯤ ꯑꯣꯏꯒꯦ ꯍꯥꯏꯔꯣ? ꯈꯪꯗꯦꯗ, ꯂꯩꯔꯝꯕꯩ ꯁꯨꯝ ꯁꯦꯝꯕꯅꯤ꯫ ꯊꯕꯛꯁꯨ ꯇꯧꯅꯕ ꯂꯩꯇꯕꯗꯨꯗ꯫ ꯕꯦꯅꯥꯎ, ꯅꯪꯒꯤꯗꯣ ꯃꯃꯥ ꯁꯦꯝꯕꯤꯔꯣꯔꯣ? ꯌꯨꯝ ꯍꯟꯕ ꯌꯥꯈꯤꯔꯣꯏꯗ꯭ꯔꯣ, ꯃꯃꯥ? ꯌꯨꯝꯗ ꯅꯊꯟꯗ ꯂꯩꯕꯗꯣ ꯇꯟꯗ꯭ꯔꯣ? ꯅꯕꯨꯡꯁꯨ ꯂꯩꯇꯦ꯫ ꯁꯤꯗ ꯃꯌꯥꯝꯒ ꯂꯥꯡꯉꯒ ꯂꯩꯕꯁꯤꯕꯨ ꯅꯨꯡꯉꯥꯏꯇꯕ꯭ꯔꯥ ꯍꯥꯏꯕ? ꯏꯟꯗꯣꯝꯆꯥ, ꯑꯩ ꯆꯥꯛ ꯑꯃ ꯁꯦꯝꯕꯤꯒꯦꯔꯥ? ꯑꯩ ꯆꯥꯛ ꯂꯥꯝꯃꯦ꯫ ꯅꯪꯕꯨ ꯆꯥꯛ ꯆꯥꯗ꯭ꯔꯤꯕꯣ? ꯎꯝ, ꯆꯥꯗ꯭ꯔꯤꯌꯦ꯫ ꯇꯥ ꯀꯨꯃꯥꯔꯒ ꯑꯩꯒ ꯆꯦꯡ ꯌꯦꯟꯕꯩ ꯆꯠꯂꯨꯕꯅꯦ꯫ ꯀꯨꯃꯥꯔꯗꯤ? ꯃꯥꯗꯤ ꯀꯣꯟꯅ ꯇꯞꯅ ꯆꯥꯔꯒꯦ ꯍꯥꯏꯌꯦ꯫ ꯑꯣ꯫ ꯑꯁ, ꯑꯗꯣ ꯑꯩꯗꯤ ꯂꯥꯝꯃꯟ ꯂꯣꯏꯔꯦꯕ꯫ ꯐꯔꯦ, ꯐꯔꯦ, ꯑꯩ ꯅꯪ ꯆꯥꯛ ꯁꯦꯝꯕꯤꯔꯛꯑꯒꯦꯀꯣ꯫ ꯁꯦ, ꯁꯦ, ꯁꯨꯁꯥꯟ, ꯈꯨꯠ ꯍꯥꯝꯃꯨꯁꯦ꯫ ꯀꯩ ꯏꯟꯖꯥꯡꯅꯣ, ꯏꯟꯗꯣꯝꯆꯥ? ꯉꯥꯅꯦ, ꯏꯔꯣꯝꯕꯁꯨ ꯌꯥꯎꯔꯦ꯫ ꯑꯁ! ꯏꯟꯗꯣꯝꯆꯥ, ꯉꯁꯤꯗꯤ ꯀꯃꯥꯏꯅ ꯇꯧꯔꯒꯦ? ꯏꯁ, ꯃꯤ ꯌꯥꯝ ꯐꯖꯍꯧꯔꯤꯕꯣ ꯏꯕꯨꯡꯉꯣ꯫ ꯁꯨꯁꯥꯟ, ꯏꯟꯖꯥꯡ ꯀꯝꯗꯧꯒꯦ? ꯑꯁ, ꯏꯇꯩꯃ, ꯐꯖꯅ ꯍꯥꯎꯈ꯭ꯔꯦ꯫ ꯁꯣꯏꯕꯨꯝ ꯏꯔꯣꯝꯕꯁꯤꯅ ꯌꯥꯝ ꯍꯥꯎ ꯆꯥꯏꯁꯦ꯫ ꯉꯥ ꯊꯣꯡꯕꯁꯤꯗꯤ ꯑꯩꯗꯤ ꯀꯌꯥꯕꯨ ꯆꯥꯗ꯭ꯔꯦ꯫ ꯂꯩꯁꯥꯕꯤꯅ ꯂꯣꯟꯕ ꯏꯔꯣꯟꯕ ꯑꯣꯏꯗꯧꯔꯤꯅꯦ꯫ ꯑꯁ, ꯋꯥꯕꯅꯕꯨ ꯁꯤꯔꯦꯗ꯫ ꯉꯥꯏꯍꯥꯛ ꯐꯖꯅ ꯄꯣꯊꯥꯔ ꯂꯩꯌꯨ ꯌꯥꯗ꯭ꯔꯣ, ꯏꯃꯥꯕꯣꯛ? ꯐꯔꯦ, ꯏꯕꯦꯝꯃ꯫ ꯀꯗꯥꯏꯗꯒꯤ ꯄꯣꯊꯥꯕꯅꯣ? ꯁꯨꯝ ꯁꯨꯝ ꯅꯛꯁꯜꯂꯛꯄꯁꯤꯗꯅꯦ ꯋꯥꯈꯜꯒꯁꯦ ꯌꯥꯝ ꯋꯥꯈ꯭ꯔꯕ ꯖꯥꯠꯅꯤꯗ꯫ ꯇꯥꯗꯒꯤꯗꯤ ꯃꯤ ꯌꯥꯝ ꯐꯖꯩꯗ, ꯏꯆꯦꯝꯃ꯫ ꯀꯩꯁꯨ ꯈꯟꯕꯤꯔꯨꯅꯨ꯫ ꯑꯣ, ꯅꯈꯣꯏꯒꯤ ꯆꯤꯟꯗꯨꯡ ꯏꯟꯗꯅꯅꯦ ꯑꯃꯨꯛꯇꯪꯗꯤ ꯀꯥꯕ ꯑꯣꯏꯔꯁꯅꯨꯁꯦ꯫ ꯃꯃꯥ꯫ ꯀꯩꯗꯧꯔꯒꯦ? ꯀꯣꯜ ꯑꯃ ꯑꯔꯨꯕꯒꯤ ꯑꯦꯛꯖꯥꯝꯒꯤ꯫ ꯑꯗꯨꯕꯨ ꯁꯥꯔꯣ, ꯀꯩꯗꯧꯔꯒꯦ? ꯑꯣ, ꯃꯌꯥꯝ꯫ ꯃꯌꯥꯝ ꯂꯥꯡꯕꯁꯤꯗꯅꯦ, ꯑꯉꯥꯡꯁꯦ ꯅꯨꯡꯉꯥꯏꯇ ꯇꯧꯔꯤꯅꯤ꯫ ꯕꯦꯝꯃ, ꯃꯊꯛ ꯀꯥꯈꯠꯂꯒꯅꯦ, ꯀꯥ ꯑꯍꯥꯡꯕ ꯑꯃ ꯂꯩꯕꯅꯤ, ꯃꯗꯨꯗ ꯅꯨꯡꯉꯥꯏꯅ ꯁꯥꯔꯨꯔꯣ꯫ ꯆꯠꯂꯣ, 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 ꯃꯊꯛꯇ ꯁꯥꯔꯨꯔꯣ꯫ ꯍꯩꯃꯥ, ꯅꯪ ꯇꯥ ꯀꯨꯃꯥꯔꯗꯤ ꯆꯥꯗ꯭ꯔꯗꯤ ꯀꯩꯗꯧꯔꯒꯦ? ꯃꯥꯗꯤ ꯀꯣꯟꯅ ꯆꯥꯔꯒꯦ ꯍꯥꯏꯌꯦ, ꯏꯃꯥ꯫ ꯑꯣ, ꯑꯣ꯫ ꯏꯆꯦꯝꯃꯒꯤ ꯆꯥꯛ ꯊꯤꯔꯛꯑꯣꯔꯥ? ꯁꯦꯝꯃꯣ, ꯁꯦꯝꯃꯣ, ꯆꯥꯊꯣꯛꯑꯒꯦ꯫ ꯅꯪ ꯈꯜꯂꯤꯁꯤ ꯀꯩꯅꯣ? ꯑꯩ ꯈꯪꯉꯦꯕ꯫ ꯅꯪ ꯈꯜꯂꯤꯁꯤ ꯀꯩꯅꯣꯕ? ꯑꯩꯉꯣꯟꯗ ꯁꯦꯡꯅ ꯑꯝꯇ ꯍꯥꯏꯔꯛꯑꯣꯕ꯫ ꯑꯩ ꯌꯨꯝꯗ ꯂꯩꯇꯦ, ꯗꯥꯝꯆꯥ꯫ ꯑꯦ, ꯀꯥꯏ ꯂꯩꯕ ꯅꯪꯗꯤ? ꯑꯩꯈꯣꯏ ꯃꯥꯅ ꯊꯕꯛ ꯌꯥꯎꯕ ꯌꯨꯝꯗꯣ ꯃꯥꯕꯣꯛꯍꯣꯏꯗ ꯂꯩꯌꯦ꯫ ꯅꯪ ꯑꯗꯨ ꯆꯠꯅꯤ, ꯑꯗꯥ ꯆꯠꯅꯤ, ꯑꯩꯉꯣꯟꯗ ꯀꯩꯝ ꯍꯥꯏꯁꯨ ꯍꯥꯏꯔꯝꯗꯅ꯫ ꯑꯩ ꯋꯥꯁꯦ ꯌꯥꯝ ꯉꯥꯡꯅꯤꯡꯕ ꯑꯣꯏꯗ꯭ꯔꯦꯀꯣ꯫ ꯗꯥꯝꯆꯥ, ꯅꯪ ꯌꯥꯝ ꯁꯥꯎꯔꯅꯨ꯫ ꯑꯩ ꯁꯣꯏꯈ꯭ꯔꯦꯕ, ꯁꯥꯎꯔꯅꯨ꯫ ꯑꯣ, ꯀꯣꯜ ꯄꯥꯏꯗ꯭ꯔꯤꯗꯨꯅ ꯀꯩꯒꯤ ꯑꯗꯨꯒ? ꯁꯥꯏꯂꯦꯟ ꯃꯨꯠꯇ ꯂꯩꯕꯒꯤꯅꯤ꯫ ꯄꯥꯎꯈꯨꯝꯗꯤ ꯏꯁꯤꯡ ꯂꯤꯠꯇ꯭ꯔꯦꯅꯦ ꯍꯥ? ꯅꯪꯅꯦ, ꯖꯥꯠ ꯖꯥꯠ ꯌꯥꯝ ꯇꯧꯈꯠꯂꯦ ꯍꯟꯗꯛꯇꯤ꯫ ꯁꯥꯎꯒꯅꯨ, ꯑꯁꯦꯡꯕꯅꯦ ꯑꯩꯅ ꯍꯥꯏꯁꯦ꯫ ꯀꯩꯅꯣꯝꯇ꯫ ꯀꯩꯗꯧꯔꯕ? ꯃꯃꯥꯒ ꯇꯥꯃꯣꯒꯗ ꯍꯥꯏꯗꯣꯛꯀꯅꯨꯀꯣ꯫ ꯄꯥꯈꯠꯂꯤꯔꯣ ꯅꯪꯒꯤꯁꯦ? ꯍꯥꯏꯗꯣꯛꯄ꯭ꯔꯣ? ꯍꯥꯏꯗꯣꯛꯇꯤꯌꯦ, ꯍꯥꯏꯗꯣꯛꯇꯤꯌꯦ꯫ ꯑꯗꯣ ꯋꯥꯈꯜ ꯅꯨꯡꯉꯥꯏꯇꯕ ꯈꯔ ꯐꯔꯕꯣ? ꯁꯨꯡꯐꯠ ꯐꯠꯇꯦ, ꯑꯗꯨꯝ ꯅꯤꯡꯁꯤꯡꯉꯒ ꯂꯩ꯫ ꯑꯗꯨꯗꯤ ꯑꯗꯨꯝ ꯃꯁꯥꯅ ꯅꯤꯡꯁꯤꯡꯕ ꯇꯥꯕꯅꯤꯅꯦ, ꯑꯕꯦꯝꯃ꯫ I understand. ꯅꯛꯅꯔꯝꯕ ꯃꯤꯅ ꯂꯥꯞꯊꯣꯛꯈꯤꯕꯗ ꯀꯅꯥꯅꯕꯨ ꯅꯨꯡꯉꯥꯏꯗꯣꯏꯅꯣ? ꯌꯥꯝ ꯆꯃꯝꯅꯕ ꯑꯃ ꯂꯩꯔꯦ ꯑꯩꯉꯣꯟꯗ꯫ ꯄꯣꯏꯟꯗꯅꯦ, ꯐꯠ ꯐꯠ ꯂꯥꯛꯄ ꯇꯝꯁꯤ꯫ ꯋꯥ ꯂꯩꯀꯥꯏ ꯀꯣꯏ ꯂꯩꯕꯩꯅꯦ, ꯀꯥꯟꯅꯕ ꯀꯩꯝ ꯂꯩꯇꯕꯅꯦ꯫ ꯑꯗꯣ ꯁꯨꯝ ꯆꯝꯅ ꯍꯪꯕ꯫ ꯑꯩꯅ ꯀꯩ ꯍꯥꯏꯒꯦ? ꯍꯥꯏꯅꯤꯡꯉꯤ ꯋꯥꯗꯣ ꯀꯣꯛ ꯍꯥꯏꯌꯨ꯫ ꯅꯨꯡꯁꯤꯕꯁꯦ ꯍꯣꯡꯗꯣꯛ ꯍꯣꯡꯖꯤꯟ ꯌꯥꯕ꯭ꯔꯣ? ꯑꯗꯨꯏ ꯋꯥꯗꯣ ꯈꯛ ꯍꯪꯕꯩꯔꯥ ꯃꯤ ꯃꯇꯝꯁꯨ ꯌꯥꯝ ꯃꯥꯡꯍꯜꯂꯤꯁꯦ? ꯑꯗꯣ ꯊꯝꯅꯔꯁꯦ꯫ ꯉꯥꯏꯈꯣ, ꯑꯩꯒꯤ ꯋꯥ ꯂꯣꯏꯗ꯭ꯔꯤ꯫ ꯑꯗꯨꯒꯅꯦ, ꯅꯨꯡꯁꯤꯕꯁꯦ ꯍꯣꯡꯗꯣꯛ ꯍꯣꯡꯖꯤꯟ ꯌꯥꯏ꯫ ꯍꯣꯡꯗꯣꯛꯀꯦ, ꯍꯣꯡꯗꯣꯛꯑꯣꯏ ꯍꯥꯏꯕꯗꯨꯗꯤ ꯅꯪ ꯑꯩꯅ ꯂꯦꯞꯀꯗꯕꯅꯤ꯫ ꯀꯩꯅꯣ ꯅꯪ ꯑꯩ ꯀꯥꯏꯅ ꯇꯧꯔꯛꯏꯁꯤꯅ? ꯏꯍꯦ, ꯑꯦꯛꯖꯥꯝꯄꯜꯒꯤ ꯋꯥꯅꯤꯅꯦ, ꯑꯉꯥꯎꯕꯤ꯫ ꯍꯣ, ꯇꯣꯝꯕꯒ ꯇꯣꯝꯕꯤꯒ ꯅꯨꯡꯁꯤꯅꯕꯁꯦ ꯍꯣꯡꯗꯣꯛ ꯍꯣꯡꯖꯤꯟ ꯌꯥꯏꯌꯦꯕꯀꯣ꯫ ꯑꯗꯨ ꯍꯣꯡꯗꯣꯛꯀꯦ ꯍꯣꯡꯗꯣꯛꯑꯣꯏꯗꯣ ꯇꯣꯝꯕꯒ ꯇꯣꯝꯕꯤꯒꯅ ꯂꯦꯞꯀꯗꯕꯅꯤ ꯍꯥꯏꯕ꯫ ꯋꯥꯈꯜ ꯇꯥꯔꯕꯣ, ꯋꯥꯈꯜ ꯐꯕꯤ? ꯇꯥꯔꯦ꯫ ꯇꯥꯔꯦ ꯍꯥꯏꯁꯤꯅꯤ꯫ ꯋꯥꯈꯜꯒꯁꯦ ꯅꯪ ꯈꯛꯄ ꯐꯔꯛꯏꯔꯕ? ꯃꯀꯣꯛ ꯆꯥꯛꯄ꯭ꯔꯥ ꯀꯩꯅꯣꯝ ꯇꯧꯋꯦ꯫